ꯂꯩꯔꯤꯕꯁꯤꯡꯅꯁꯨ ꯂꯣꯏꯅ ꯈꯪꯕꯤꯔꯝꯃꯅꯤꯅ ꯈꯟꯖꯩ꯫ 1800ꯗ ꯕ꯭ꯔꯤꯇꯤꯁꯅ ꯂꯂꯣꯟ ꯏꯇꯤꯛ ꯂꯥꯛꯄꯗꯒꯤ ꯏꯟꯗꯤꯌꯥꯕꯨ ꯂꯣꯏ ꯆꯟꯈꯤ꯫ ꯃꯗꯨꯒꯤ ꯃꯇꯨꯡ ꯂꯂꯣꯟ ꯏꯇꯤꯛ ꯅꯨꯡꯉꯥꯏꯅꯕ, ꯂꯦꯡꯒ꯭ꯋꯦꯖ ꯄ꯭ꯔꯣꯕ꯭ꯂꯦꯝ ꯂꯩꯇꯅꯕ 1835ꯇ ꯊꯣꯃꯥꯁ ꯕꯦꯕꯤꯡꯇꯟ ꯀꯧꯕ ꯕ꯭ꯔꯤꯇꯤꯁ ꯃꯆꯥ ꯑꯃꯅ ꯂꯥꯏꯔꯤꯛ ꯈꯨꯇꯝ ꯑꯃ ꯍꯧꯗꯣꯛꯈꯤ꯫ ꯏꯟꯗꯤꯌꯥꯗꯒꯤ ꯕ꯭ꯔꯤꯇꯤꯁ ꯆꯠꯈꯤꯗꯨꯅ ꯏꯟꯗꯤꯌꯥꯅ ꯅꯤꯡꯇꯝꯕ ꯐꯪꯂꯕꯁꯨ, ꯍꯧꯖꯤꯛ ꯐꯥꯎꯕ ꯑꯦꯖꯨꯀꯦꯁꯟ ꯁꯤꯁꯇꯦꯝꯗꯗꯤ ꯏꯁꯦꯝ ꯁꯦꯝꯗꯣꯛꯄ ꯉꯝꯗꯅ ꯂꯩꯔꯤ꯫ ꯑꯩꯈꯣꯏꯒꯤ ꯁ꯭ꯀꯨꯜ ꯑꯁꯤꯅ ꯑꯦꯖꯨꯀꯦꯁꯟ ꯁꯤꯁꯇꯦꯝ ꯑꯃ ꯍꯧꯗꯣꯛꯇꯨꯅ ꯑꯩꯈꯣꯏꯒꯤ ꯑꯣꯖꯥꯁꯤꯡꯕꯨ ꯈꯨꯟꯅꯥꯏ ꯑꯁꯤꯅ ꯏꯀꯥꯏ ꯈꯨꯝꯅꯍꯟꯕ ꯄꯥꯝꯖꯩ꯫ ꯑꯩꯅ ꯍꯥꯏꯖꯅꯤꯡꯕꯗꯤ, ꯑꯉꯥꯡꯁꯤꯡꯁꯦ ꯂꯥꯏꯔꯤꯛ ꯄꯪꯇꯥꯛꯇ ꯇꯥꯛꯑꯒ ꯍꯩꯒꯗꯕ ꯅꯠꯇꯦ꯫ ꯑꯣꯖꯥꯁꯤꯡꯅ ꯄꯦꯔꯠ ꯑꯃꯗ 45 ꯃꯤꯅꯤꯠꯁ ꯁꯥꯕꯒꯤ ꯃꯔꯝ ꯈꯪꯕꯤꯔꯕ꯭ꯔꯥ? ꯈꯪꯉꯗꯤ ꯑꯣꯖꯥꯁꯤꯡ ꯑꯃꯨꯛꯇ ꯍꯥꯏꯕꯤꯌꯨꯅꯦ꯫ ꯅꯔꯁꯔꯤ ꯇꯝꯃꯤꯕ ꯑꯉꯥꯡ ꯑꯃꯅ ꯃꯤꯅꯤꯠ 12ꯇꯒꯤ ꯍꯦꯟꯅ ꯂꯥꯏꯔꯤꯛ ꯄꯥꯎ ꯍꯥꯏꯕ ꯁꯨꯡꯌꯥ ꯌꯥꯔꯣꯏ꯫ 12 ꯍꯦꯛ ꯍꯦꯟꯕꯒ ꯋꯥ ꯋꯥ ꯂꯥꯡꯉꯛꯀꯅꯤ꯫ ꯃꯔꯝꯗꯤ ꯃꯈꯣꯏꯒꯤ ꯕ꯭ꯔꯦꯟꯁꯤꯅ ꯈꯪꯕ ꯌꯥꯕ ꯔꯤꯁꯤꯞꯇꯤꯞ ꯀꯦꯄꯥꯁꯤꯇꯤ ꯁꯔꯀꯜ 12 ꯃꯤꯅꯤꯠꯁ ꯍꯦꯛ ꯍꯦꯟꯕꯒ ꯈꯨꯝꯖꯤꯟꯈ꯭ꯔꯅꯤ꯫ ꯑꯁꯨꯝꯅ ꯀ꯭ꯂꯥꯁ ꯑꯃ ꯍꯦꯟꯒꯠꯄ ꯈꯨꯗꯤꯡꯒꯤ ꯃꯤꯅꯤꯠ 2-2 ꯍꯦꯟꯒꯠꯀꯅꯤ꯫ ꯀ꯭ꯂꯥꯁ 10 ꯊꯥꯒꯗꯧꯔꯤꯕ ꯑꯉꯥꯡ ꯑꯃꯅ ꯂꯥꯏꯔꯤꯛ ꯄꯥꯕ ꯌꯥꯕꯒꯤ ꯆꯥꯡꯁꯦ ꯑꯣꯟꯂꯤ 45 ꯃꯤꯅꯤꯠꯁ ꯈꯛꯇꯅꯤ꯫ ꯑꯗꯨꯅ ꯌꯨꯅꯥꯏꯇꯦꯗ ꯅꯦꯁꯟꯒꯤ ꯌꯨꯅꯦꯁꯀꯣꯅ ꯄꯦꯔꯠ ꯑꯃꯗ 45 ꯃꯤꯅꯤꯠꯁ ꯁꯥꯡꯍꯜꯂꯤꯕꯅꯤ꯫ ꯑꯗꯨꯅ ꯒꯦꯞ ꯈꯔ ꯂꯩꯔꯕ ꯃꯇꯨꯡꯗ ꯃꯈꯣꯏꯅ ꯂꯥꯏꯔꯤꯛ ꯄꯥꯕꯗꯨꯅ ꯍꯦꯟꯅ ꯀꯥꯟꯅꯍꯜꯂꯤꯕꯅꯤ꯫ ꯑꯗꯨꯒ ꯑꯩꯈꯣꯏꯒꯤ ꯑꯉꯥꯡꯁꯤꯡ ꯑꯁꯦ ꯃꯥꯅ ꯃꯥꯅ ꯄꯥꯝꯖꯕ ꯙꯨꯞ, ꯀꯦꯟꯗꯜ, ꯆꯦꯈꯥꯎ ꯁꯥꯗꯨꯅ ꯂꯥꯏꯔꯤꯛ ꯇꯥꯛꯅ ꯇꯥꯛꯅ ꯁꯦꯜ ꯇꯥꯜꯍꯟꯕ ꯄꯥꯝꯃꯤ꯫ ꯑꯣꯖꯥ, ꯃꯗꯨ ꯌꯥꯝ ꯐꯩ꯫ ꯁ꯭ꯀꯨꯜꯁꯤꯒꯤ ꯐꯟꯁꯨ ꯑꯣꯏꯕ ꯌꯥꯕ? ꯁ꯭ꯀꯨꯜ ꯑꯁꯤꯒꯤ ꯐꯟ ꯑꯣꯏꯒꯗꯕ ꯅꯠꯇꯦ, ꯑꯉꯥꯡꯁꯤꯡ ꯑꯗꯨꯒꯤ ꯑꯣꯏꯖꯒꯗꯕꯅꯦ꯫ ꯑꯗꯨꯒ ꯂꯩꯖꯗꯕ ꯃꯤꯑꯣꯏ ꯀꯌꯥ ꯑꯃꯁꯨ ꯃꯗꯨ ꯌꯣꯜꯂꯒ ꯁꯦꯜ ꯇꯥꯟꯖꯕꯁꯨ ꯌꯥꯏ꯫ ꯑꯣꯖꯥ, ꯑꯩꯈꯣꯏ ꯑꯣꯖꯥ ꯅꯤꯡꯊꯦꯝ ꯂꯥꯛꯑꯦ꯫ ꯍꯣꯏ, ꯑꯩ ꯂꯥꯛꯆꯔꯒꯦ꯫ ꯐꯅꯤ, ꯐꯅꯤ꯫ ꯑꯣꯖꯥ ꯑꯇꯥꯡꯅ ꯑꯉꯥꯡꯁꯤꯡꯁꯤꯒꯤ ꯇ꯭ꯔꯦꯅꯔ ꯑꯝꯇ ꯁꯤꯟꯕꯤꯌꯨ꯫ ꯍꯣꯏ, ꯍꯣꯏ, ꯍꯣꯏ꯫ ꯃꯌꯥꯝ ꯉꯁꯤꯒꯤꯗꯤ ꯁ꯭ꯋꯥꯏꯗ ꯂꯣꯏꯁꯤꯜꯂꯁꯤ꯫ ꯑꯣꯖꯥ, ꯍꯟꯗꯛꯀꯤ ꯑꯣꯖꯥꯁꯤꯗꯤ ꯃꯑꯣꯡ ꯑꯃꯅꯤꯅꯦ꯫ ꯁ꯭ꯀꯨꯜ ꯇꯥꯏꯃꯤꯡꯗꯒ ꯊꯕꯛ ꯑꯝꯇ ꯍꯥꯏꯗꯣꯛꯄ ꯌꯥꯔꯣꯏꯗꯣꯔꯤ꯫ ꯍꯣꯏꯅꯦ, ꯑꯩꯁꯨ ꯈꯜꯂꯤꯕꯅꯦ꯫ ꯑꯩꯉꯣꯟꯗꯗꯤ ꯑꯔꯨꯕ ꯑꯃꯅꯤꯅꯦ ꯇꯧꯔꯤꯁꯦ꯫ ꯑꯉꯥꯡꯁꯤꯕꯨ ꯑꯗꯨꯝ ꯍꯩꯔꯤꯕꯣ? ꯍꯣ ꯑꯣꯖꯥ, ꯌꯥꯝ ꯐꯖꯅ ꯆꯥꯔꯦ, ꯌꯥꯝ ꯍꯩꯈ꯭ꯔꯦ꯫ ꯈꯤꯇꯪ ꯐꯖꯅ ꯑꯗꯨꯝ ꯍꯣꯠꯅꯕꯤꯌꯣ꯫ ꯍꯣꯏ, ꯍꯣꯏ꯫ ꯍꯦ, ꯅꯣꯏ ꯑꯔꯣꯏꯕꯁꯤꯡꯗꯨꯗꯤ ꯃꯁꯤꯡ ꯊꯤꯖꯤꯜꯂꯨꯗꯅ꯫ 4, 5, ꯑꯣꯖꯥ ꯇꯥꯡꯕ꯫ ꯑꯣꯖꯥ꯫ ꯀꯦꯟꯗꯜꯁꯤꯕꯨ ꯀꯌꯥꯃꯨꯛ ꯁꯥꯈ꯭ꯔꯒꯦ? ꯃꯁꯤꯡ ꯑꯃꯨꯛꯇ ꯊꯤꯖꯈꯤꯒꯦ꯫ ꯄ꯭ꯔꯞ ꯄ꯭ꯔꯞ ꯊꯤꯌꯨ ꯃꯅꯤ꯫ ꯄ꯭ꯔꯞ ꯄ꯭ꯔꯞ ꯊꯤꯌꯨ꯫ 9, 10, 11, 12꯫ 12ꯇꯤ ꯁꯥꯔꯦ ꯑꯣꯖꯥ꯫ ꯁꯤꯒꯗꯤ 13 ꯑꯣꯏꯗꯧꯔꯤꯕ꯫ ꯏꯆꯟ, ꯁꯤꯗ ꯌꯦꯡꯉꯣ꯫ ꯁꯤ ꯄꯦꯀꯦꯠ ꯑꯃꯗ ꯀꯦꯟꯗꯜ ꯀꯌꯥ ꯀꯌꯥ ꯍꯥꯜꯂꯤ? ꯇꯔꯨꯛ꯫ ꯇꯔꯨꯛ ꯍꯥꯜꯂꯤꯀꯣ꯫ ꯇꯔꯨꯛ ꯇꯔꯨꯛ ꯍꯥꯟꯕꯁꯦ ꯄꯦꯀꯦꯠ ꯃꯉꯥ ꯑꯣꯏꯔꯗꯤ ꯀꯌꯥ ꯇꯥꯔꯅꯤ? 30꯫ ꯆꯨꯝꯃꯦ꯫ ꯁꯤꯅꯤꯀꯣ ꯃꯜꯇꯤꯄ꯭ꯂꯥꯏ ꯍꯥꯏꯔꯤꯗꯣ꯫ ꯅꯤꯡꯁꯤꯡꯉꯨꯀꯣ, ꯀꯥꯎꯔꯅꯨꯀꯣ꯫ ꯑꯣꯖꯥ ꯇꯥꯡꯕ꯫ ꯑꯣꯖꯥ꯫ ꯑꯉꯥꯡꯁꯤꯡꯅ ꯁꯥꯔꯤꯕꯁꯤꯡꯁꯦ, ꯑꯣꯖꯥ꯫ ꯑꯉꯥꯡꯁꯤꯡꯒꯤ ꯃꯃꯥ ꯃꯄꯥꯅ ꯌꯣꯟꯒꯅꯤ ꯍꯥꯏꯕꯗꯣ, ꯑꯣꯖꯥ ꯇꯥꯡꯕꯅ ꯐꯅꯕ ꯈꯔ ꯁꯤꯟꯕꯤꯔꯣꯀꯣ꯫ ꯑꯣꯖꯥ, ꯑꯩ ꯁꯤꯟꯖꯒꯦ꯫ ꯑꯣꯖꯥꯒꯤꯗꯤ ꯆꯦꯈꯥꯎꯁꯦ ꯀꯌꯥꯃꯨꯛ ꯁꯥꯔꯒꯦ? ꯑꯣꯖꯥ, ꯆꯦꯈꯥꯎꯗꯤ ꯌꯥꯝ ꯁꯥꯔꯦ꯫ ꯁꯥꯏꯖꯇꯤ ꯁꯤ ꯉꯥꯛꯇꯅꯤ꯫ ꯍꯌꯦꯡ ꯌꯣꯟꯊꯣꯛ ꯌꯣꯟꯁꯤꯟꯒꯤꯗꯤ ꯑꯣꯖꯥꯁꯤꯡꯅ ꯈꯔ ꯁꯤꯟꯕꯤꯗꯕ ꯌꯥꯔꯣꯏꯀꯣ꯫ ꯁꯤꯜꯂꯗꯕꯅꯤ, ꯁꯤꯜꯂꯗꯕꯅꯤ꯫ ꯃꯃꯥ ꯃꯄꯥꯁꯤꯡꯗꯣ ꯌꯥꯝ ꯊꯨꯅ ꯂꯧ ꯂꯥꯛꯑꯗꯕꯅꯤ꯫ ꯑꯩ ꯍꯥꯏꯈ꯭ꯔꯒꯦ꯫ ꯐꯔꯦ, ꯐꯔꯦ, ꯃꯈꯥ ꯆꯠꯊꯕꯤꯔꯣ꯫ ꯁꯥꯔꯣ, ꯁꯥꯔꯣ, ꯐꯖꯅ ꯁꯥꯔꯣ꯫ ꯇꯥ ꯂꯥꯟꯗꯕ, ꯑꯉꯥꯡꯁꯤꯡꯁꯤꯕꯨ ꯍꯩꯔꯤꯕꯣ? ꯑꯩꯅ ꯍꯥꯟꯅ ꯑꯉꯥꯡ ꯑꯣꯏꯔꯤꯉꯩꯗ ꯆꯦꯈꯥꯎ ꯁꯥꯔꯛꯄ ꯃꯌꯥꯝꯗꯣ ꯂꯣꯏꯅ ꯇꯥꯛꯊꯣꯛꯑꯕ꯫ ꯃꯣꯏꯁꯦ ꯌꯥꯝ ꯊꯨꯅ ꯍꯩꯈ꯭ꯔꯦ ꯑꯣꯖꯥ꯫ ꯑꯗꯣ ꯇꯥ ꯂꯥꯟꯗꯕ, ꯑꯣꯖꯥ ꯅꯤꯡꯊꯦꯝ ꯂꯥꯛꯇ꯭ꯔꯤꯁꯤꯕꯨ ꯀꯩꯗꯧꯕ ꯌꯥꯎꯔꯖꯥꯠꯅꯣ? ꯑꯣꯖꯥ ꯅꯤꯡꯊꯦꯝꯗꯨ ꯃꯊ꯭ꯋꯥꯏ ꯅꯨꯡꯉꯥꯏꯇꯕ꯭ꯔꯥ ꯀꯔꯤꯅꯣ, ꯁ꯭ꯇꯨꯗꯦꯟꯠꯁ ꯔꯨꯝꯒꯤ ꯃꯃꯥꯡꯗ ꯂꯦꯞꯇꯅ ꯂꯩꯍꯧꯕꯅꯤ꯫